ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯤꯅꯨꯡꯁꯤꯗꯨꯅ 30ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯊꯪꯒꯤ ꯅꯨꯃꯤꯠꯅꯤ꯫ ꯍꯤꯌꯥꯡꯉꯝꯕ ꯍꯦꯟꯖꯥꯒꯤ ꯆꯥꯅꯕ ꯀꯩ ꯀꯩꯅꯣ ꯈꯔ ꯁꯦꯝꯂꯤꯉꯩ ꯃꯥꯒꯤ ꯐꯣꯟꯗꯨ ꯀꯣꯜ ꯂꯥꯛꯏ꯫ ꯍꯟꯅ ꯇꯨꯅ ꯌꯦꯡꯗꯕꯤ ꯄꯥꯏꯈꯠꯂꯒ ꯂꯥꯎꯗ ꯊꯥꯏ꯫ "ꯍꯜꯂꯣ, ꯑꯁꯣꯝ ꯐꯣꯟꯗꯒꯤ ꯁꯤꯁꯦ ꯅ꯭ꯌꯨꯁꯄꯦꯄꯔꯗ ꯀꯤꯗꯅꯤ ꯗꯣꯅꯔ ꯄꯥꯝꯖꯩ ꯍꯥꯏꯕꯗꯣ ꯑꯣꯏꯕꯤꯔꯕ꯭ꯔꯣ?" ꯍꯤꯌꯥꯡꯉꯝꯕ ꯃꯥꯅ ꯇꯧꯔꯝꯕꯗꯨ ꯂꯦꯞꯂꯗꯨꯅ ꯐꯣꯟꯗꯨ ꯄꯥꯏꯈꯠꯂꯤ꯫ "ꯍꯣꯏ, ꯃꯥꯅꯤ꯫" "ꯑꯣ, ꯌꯥꯝ ꯅꯨꯡꯉꯥꯏꯖꯔꯦ꯫ ꯀꯤꯗꯅꯤ ꯗꯣꯅꯔꯗꯣ ꯑꯩ ꯏꯁꯥꯃꯛ ꯑꯣꯏꯖꯒꯦ ꯍꯥꯏꯅ ꯀꯣꯜ ꯇꯧꯖꯔꯛꯄꯅꯦ꯫" ꯍꯤꯌꯥꯡꯉꯝꯕ ꯃꯁꯥꯗꯣ ꯍꯔꯥꯎꯕꯅ ꯋꯥ ꯐꯥꯎꯕ ꯀꯔꯤ ꯍꯥꯏꯒꯅꯤ ꯈꯪꯗ꯭ꯔꯦ꯫ ꯐꯥꯊꯗꯨꯅ, "ꯍꯣꯏ, ꯑꯗꯨꯗꯤ ꯉꯁꯤ ꯁꯪꯒꯗ꯭ꯔꯣ?" "ꯍꯣꯏ, ꯁꯪꯒꯅꯤ꯫" "ꯐꯔꯦ ꯑꯗꯨꯗꯤ, ꯑꯩ ꯍꯣꯁꯄꯤꯇꯥꯜ ꯃꯃꯤꯡ ꯊꯥꯔꯛꯀꯦ, ꯑꯗꯨꯗ ꯍꯧꯖꯤꯛ ꯂꯥꯛꯄꯤꯔꯣ, ꯗꯣꯛꯇꯔꯗꯨꯒꯁꯨ ꯋꯥꯔꯤ ꯁꯥꯟꯅꯅꯕ꯫" "ꯍꯣꯏ, ꯑꯗꯨꯗꯤ ꯊꯝꯖꯔꯒꯦ꯫" ꯍꯤꯌꯥꯡꯉꯝꯕ ꯀꯣꯜꯗꯨ ꯀꯛꯂꯒ ꯃꯥꯅ ꯁꯦꯝꯂꯤꯕꯗꯨ ꯁꯠ ꯁꯠ ꯂꯣꯏꯁꯤꯜꯂꯤ꯫ ꯃꯈꯣꯏꯒꯤ ꯀꯥꯗ ꯀꯥꯔꯛꯇꯨꯅ, "ꯁꯅꯥ, ꯇꯥꯕ꯭ꯔꯣ?" ꯍꯦꯟꯖꯥ ꯃꯆꯤ ꯈꯖꯤꯛ ꯂꯦꯡꯂꯛꯂꯤ꯫ "ꯁꯨꯝ ꯇꯨꯝꯁꯤꯟ ꯂꯩꯔꯗꯤ ꯌꯥꯔꯣꯏ꯫ ꯁꯦ, ꯂꯦꯃꯟ ꯇꯤꯁꯦ ꯈꯔ ꯊꯛꯁꯦ, ꯅꯁꯥꯗꯣ ꯐ꯭ꯔꯦꯁ ꯑꯣꯏꯅꯕ꯫" "ꯑꯁ, ꯁꯦꯡꯉꯨꯗ꯭ꯔꯁꯨ ꯌꯥꯝꯗꯕꯣ꯫ ꯁꯤꯗ ꯊꯝꯃꯝꯃꯒꯦꯀꯣ, ꯑꯃꯨꯛ ꯇꯨꯝꯁꯤꯜꯂꯅꯨ꯫ ꯑꯩ ꯊꯕꯛ ꯑꯃ ꯆꯠꯂꯨꯒꯦ, ꯀꯨꯏꯔꯣꯏꯀꯣ꯫" ꯍꯦꯟꯖꯥ ꯃꯀꯣꯛꯇꯨ ꯅꯣꯝꯃꯛꯏ꯫ ꯍꯤꯌꯥꯡꯉꯝꯕꯁꯨ ꯗ꯭ꯔꯦꯁ ꯍꯣꯡꯗꯣꯛꯇꯨꯅ ꯊꯣꯛꯈ꯭ꯔꯦ꯫ ꯍꯦꯟꯖꯥ ꯍꯤꯌꯥꯡꯉꯝꯕ ꯊꯣꯛꯈ꯭ꯔꯦ ꯈꯪꯕꯒ ꯃꯥꯒꯤ ꯃꯣꯟ ꯃꯈꯥꯗ ꯊꯝꯕ ꯒꯨꯂꯤꯁꯤꯡꯗꯨ ꯂꯧꯊꯣꯔꯛꯂꯤ꯫ ꯃꯆꯤꯟꯗ ꯇꯞꯅ ꯁꯣꯜꯂꯛꯂꯤ꯫ "ꯃꯁꯤꯅ ꯑꯩꯒꯤ ꯄꯨꯟꯁꯤꯕꯨ ꯀꯟꯕ ꯉꯝꯒꯗꯕꯁꯨ ꯅꯠꯇꯕꯁꯤꯗ ꯑꯩꯅ ꯀꯔꯤꯒꯤ ꯆꯥꯔꯨꯗꯣꯏꯅꯣ?" ꯋꯥꯍꯩꯗꯣ ꯍꯥꯏꯕ ꯂꯣꯏꯕꯒ ꯒꯨꯂꯤꯗꯣ ꯍꯧꯒꯠꯇꯨꯅ ꯅꯥꯀꯟꯒꯤ ꯗꯁꯕꯤꯟꯗ ꯍꯥꯞꯆꯤꯟꯈ꯭ꯔꯦ꯫ ꯆꯪꯁꯤꯜꯂꯛꯂꯒ ꯐꯩꯖꯨꯞꯇꯨ ꯆꯤꯡꯈꯠꯇꯨꯅ ꯇꯞꯅ ꯍꯤꯞꯊꯈ꯭ꯔꯦ꯫ ꯍꯤꯌꯥꯡꯉꯝꯕꯁꯨ ꯃꯥꯒ ꯎꯅꯒꯗꯕ ꯃꯤꯗꯨ ꯗꯣꯛꯇꯔꯒ ꯌꯥꯎꯅ ꯄꯨꯂꯞ ꯎꯅꯔꯨꯔꯒ ꯍꯦꯟꯖꯥꯒꯤ ꯑꯣꯄꯔꯦꯁꯟꯗꯨ ꯅꯨꯃꯤꯠ 5ꯅꯤꯒꯤ ꯃꯅꯨꯡꯗ ꯐꯤꯛꯁ ꯇꯧꯔꯦ꯫ ꯂꯦꯝꯕꯤꯒ ꯕꯦꯅꯤꯒꯁꯨ ꯄꯥꯎꯗꯨ ꯇꯥꯕꯗ ꯍꯔꯥꯎꯈ꯭ꯔꯦ꯫ ꯊꯣꯏꯁꯨ ꯑꯗꯨ ꯃꯉꯥꯏ꯫ ꯑꯗꯨꯕꯨ ꯃꯅꯝꯁꯤꯒꯤ ꯂꯥꯏ ꯌꯦꯡꯕꯁꯤ ꯃꯥ ꯌꯥꯎꯕ ꯐꯪꯂꯣꯏꯗꯧꯔꯤ꯫ ꯊꯕꯛ ꯑꯔꯨꯕꯒꯤ ꯃꯄꯥꯟꯂꯣꯝꯗ ꯊꯥ 3ꯃꯨꯛ ꯆꯠꯇꯕ ꯌꯥꯔꯣꯏꯗꯧꯔꯤ꯫ ꯅꯨꯃꯤꯗꯥꯡꯒꯤ ꯃꯇꯝꯅꯤ꯫ ꯆꯥꯛ ꯏꯁꯤꯡ ꯇꯣꯛꯅꯔꯕ ꯇꯨꯡ ꯍꯤꯌꯥꯡꯉꯥꯟꯕ ꯍꯦꯟꯖꯥꯗ ꯇꯞꯅ ꯄꯥꯎ ꯇꯝꯂꯛꯂꯤ꯫ ꯁꯅꯥ, ꯅꯪꯒꯤ ꯗꯣꯅꯔ ꯂꯩꯔꯕꯅꯤ꯫ ꯃꯇꯝꯁꯨ ꯂꯦꯞꯄꯦ꯫ ꯍꯦꯟꯖꯥ ꯍꯤꯌꯥꯡꯉꯥꯟꯕꯗ ꯉꯛ ꯌꯦꯡꯂꯛꯂꯤ꯫ ꯍꯤꯌꯥꯡꯉꯥꯟꯕ ꯍꯦꯟꯖꯥꯒꯤ ꯃꯈꯨꯠꯇꯨ ꯂꯥꯝꯂꯗꯨꯅ ꯄꯥꯏꯕꯤ ꯁꯥꯟꯅꯗꯨꯅ, "ꯅꯁꯥ ꯋꯥꯍꯟꯒꯅꯨꯀꯣ, ꯑꯩꯅ ꯂꯣꯏꯅ ꯐꯅꯕ ꯁꯤꯟꯒꯅꯤ꯫" "ꯀꯅꯥꯅꯣ ꯗꯣꯅꯔꯗꯤ?" "ꯅꯪ ꯑꯩꯒꯤꯗꯃꯛꯇ ꯏꯁꯣꯔꯅ ꯊꯥꯕꯤꯔꯛꯄ ꯑꯣꯏꯗꯣꯏꯅꯤ꯫ ꯄꯨꯛꯆꯦꯜ ꯌꯥꯝ ꯆꯥꯎ꯫ ꯃꯥꯒꯤ ꯂꯃꯟꯗꯤ ꯅꯪ ꯑꯩꯅ ꯀꯩꯗꯧꯅꯨꯡꯗ ꯁꯤꯡꯕ ꯉꯝꯃꯣꯏ꯫" ꯍꯦꯟꯖꯥ ꯋꯥ ꯉꯥꯡꯗ ꯇꯨꯃꯤꯟ ꯂꯩ꯫ ꯋꯥꯈꯜꯗ ꯀꯅꯥꯅꯣ ꯍꯥꯏꯅꯁꯨ ꯈꯜꯂꯛꯂꯤ꯫ "ꯁꯦ, ꯇꯨꯝꯅꯕ ꯇꯧ꯫ ꯄꯨꯡ 10 ꯍꯦꯜꯂꯦ꯫ ꯍꯌꯦꯡꯗꯤ ꯆꯟꯗꯨ ꯑꯦꯌꯥꯔꯄꯣꯔꯠꯇ ꯊꯤꯜꯂꯨꯒꯗꯧꯅꯤ꯫" "ꯍꯌꯦꯡ ꯇꯥꯔꯕ?" "ꯑꯃꯤꯒ ꯄꯨꯟꯅ ꯆꯠꯍꯟꯈ꯭ꯔꯒꯦ꯫" "ꯑꯗꯣ ꯃꯣꯏ ꯍꯜꯂꯛꯄꯒ ꯊꯣꯏꯒ ꯑꯕꯤꯒꯁꯨ ꯂꯨꯍꯣꯡꯕꯤꯔꯁꯤ꯫" ꯍꯤꯌꯥꯡꯉꯥꯟꯕꯗ ꯄꯤꯁꯨꯝꯒ ꯁꯨꯛꯂꯗꯨꯅ ꯈꯪꯅ ꯈꯪꯅ ꯍꯪꯂꯛꯂꯤ꯫ "ꯃꯣꯏ ꯑꯅꯤꯕꯨ ꯈꯪꯅꯕ꯭ꯔꯅꯦ?" ꯍꯦꯟꯖꯥꯁꯨ ꯍꯤꯌꯥꯡꯉꯥꯟꯕ ꯈꯪꯗꯕ ꯃꯥꯜꯂꯗꯨꯅ, "ꯈꯪꯕꯗꯤ ꯈꯪꯅꯔꯤꯕꯅꯤ, ꯆꯟꯅ ꯑꯕꯤꯁꯦ ꯄꯥꯝꯖꯕꯅꯤ꯫" "ꯀꯣꯟꯅ ꯁꯥꯟꯅꯔꯁꯤ, ꯊꯥ ꯀꯌꯥꯅꯣꯝ ꯋꯥꯠꯂꯤꯕ ꯋꯥꯅꯤ ꯅꯪꯒꯤ ꯋꯥꯁꯦ꯫" "ꯑꯩꯅꯕꯨ ꯍꯥꯏꯔꯗꯤ ꯑꯗꯨꯝ ꯌꯥꯝꯕꯨꯡꯅ ꯀꯟꯊꯣꯛꯑꯗꯧꯅꯤ꯫" "ꯏꯆꯦ, ꯁꯤꯒꯤꯃꯨꯛ ꯁꯥꯎꯔꯛꯑꯦꯅꯦ꯫" "ꯁꯥꯎꯖꯗꯦ ꯑꯩꯈꯣꯏ꯫" ꯋꯥꯗꯨ ꯍꯥꯏꯔꯒ ꯍꯤꯞꯊꯈ꯭ꯔꯦ꯫ ꯍꯤꯌꯥꯡꯉꯥꯟꯕꯁꯨ ꯃꯃꯥ ꯅꯣꯛꯂꯛꯂꯤ꯫ ꯃꯊꯪꯒꯤ ꯅꯨꯃꯤꯠꯅꯤ꯫ ꯊꯣꯏ ꯑꯦꯌꯥꯔꯄꯣꯔꯠꯇ ꯊꯤꯟꯅꯕ ꯃꯔꯥꯡ ꯃꯔꯥꯡ ꯇꯧꯔꯤ꯫ "ꯏꯅꯝꯁꯦ, ꯑꯩꯅ ꯍꯜꯂꯛꯄꯗ ꯅꯥꯕ ꯐꯔꯝꯃꯨꯀꯣ꯫" ꯍꯦꯟꯖꯥ ꯅꯣꯛꯐꯦꯠ ꯇꯧꯔꯗꯨꯅ, "ꯐꯔꯝꯒꯦ, ꯉꯥꯎꯁꯤꯟꯅꯅꯨꯀꯣ꯫" "ꯍꯣꯏꯕ, ꯑꯩꯁꯨ ꯀꯩꯁꯨ ꯇꯧꯕꯤꯔꯣꯏ, ꯄ꯭ꯔꯣꯃꯤꯁ꯫" ꯋꯥꯍꯩꯗꯨ ꯍꯥꯏꯅ ꯍꯥꯏꯅ ꯑꯉꯥꯡ ꯃꯆꯥꯒꯤ ꯃꯑꯣꯡꯗ ꯃꯈꯨꯠꯇꯨ ꯀ꯭ꯔꯣꯁꯀ ꯇꯧꯔꯛꯂꯤ꯫ "ꯊꯦꯡꯈ꯭ꯔꯦ, ꯊꯣꯛꯂꯛꯑꯣꯗꯅ꯫" "ꯍꯣꯏ ꯌꯥꯝꯕꯨꯡ, ꯌꯥꯝꯕꯨꯡ ꯍꯥꯟꯅ ꯊꯣꯛꯑꯝꯃꯣ꯫" ꯍꯤꯌꯥꯡꯉꯥꯟꯕ ꯍꯦꯛ ꯊꯣꯛꯈꯤꯕꯒ ꯍꯦꯟꯖꯥꯅ, "ꯅꯪ ꯑꯕꯤꯒ ꯄꯥꯎ ꯐꯥꯎꯅꯔꯤꯕ꯭ꯔꯣ?" "ꯐꯥꯎꯅꯗꯦꯗ, ꯃꯥ ꯌꯥꯝꯅ ꯄꯣꯡꯉꯤ꯫ ꯑꯩꯅ ꯀꯣꯏꯇꯥꯟ ꯇꯥꯟꯅꯔꯤꯀꯥꯟꯗꯗꯤ ꯌꯥꯗꯦ, ꯑꯗꯨꯒ ꯍꯧꯖꯤꯛꯇ ꯌꯥꯅꯤꯡꯕ ꯃꯑꯣꯡꯗꯒ ꯇꯧꯏ꯫ ꯑꯩꯅ ꯃꯋꯥ ꯂꯧꯗꯦ ꯍꯥꯏꯁꯤꯅꯤ, ꯅꯨꯄꯥꯕꯨ ꯃꯥ ꯃꯊꯟꯗꯔꯣ?" "ꯍꯣꯏꯁꯦ, ꯍꯣꯏꯁꯦ, ꯐꯔꯦꯁꯦ, ꯆꯠꯅꯕ ꯇꯧꯔꯣ, ꯌꯥꯝꯕꯨꯡ ꯉꯥꯏꯔꯝꯃꯅꯤ꯫" "ꯍꯣꯏꯁꯦ, ꯍꯣꯏꯁꯦ, ꯐꯔꯦꯁꯦ, ꯆꯠꯅꯕ ꯇꯧꯔꯣ, ꯌꯥꯝꯕꯨꯡ ꯉꯥꯏꯔꯝꯃꯅꯤ꯫" "ꯍꯣꯏ ꯏꯅꯝꯁꯦ, ꯄꯥꯎ ꯅꯨꯡꯉꯥꯏꯍꯟꯁꯤꯀꯣ꯫ ꯏꯅꯝꯁꯦ, ꯑꯩ ꯂꯨꯍꯣꯡꯗ꯭ꯔꯤꯀꯥꯟꯗ ꯅꯦꯅꯦꯁꯤꯒꯤ ꯐꯝ ꯀꯥꯅꯤꯡꯉꯤꯀꯣ꯫" ꯋꯥꯗꯣ ꯍꯥꯏꯅ ꯍꯥꯏꯅ ꯊꯣꯛꯈ꯭ꯔꯦ꯫ ꯍꯦꯟꯖꯥꯁꯨ ꯅꯣꯛꯂꯗꯨꯅ, "ꯑꯁꯤ ꯉꯥꯡꯁꯤꯗꯤꯕ ꯑꯣꯟꯊꯣꯛꯄꯅꯤꯍꯦ꯫" ꯌꯥꯏꯉꯝꯕ ꯃꯆꯟꯅ ꯆꯪꯉꯝꯗꯥꯏꯗꯨ ꯀꯩ ꯀꯩꯅꯣ ꯃꯔꯨ ꯑꯣꯏꯕ ꯋꯥ ꯈꯔ ꯁꯤꯟꯅꯩ꯫ ꯇꯁꯦꯡꯕꯗꯤ ꯊꯕꯛ ꯑꯁꯤ ꯃꯥꯅ ꯆꯠꯀꯗꯧꯕꯅꯤ꯫ ꯑꯗꯨꯕꯨ ꯍꯦꯟꯖꯥꯒꯤ ꯑꯅꯥꯕꯁꯤꯅ ꯃꯥꯒꯤ ꯃꯍꯨꯠꯇ ꯃꯆꯟꯅꯨꯄꯤꯕꯨ ꯊꯥꯕꯅꯤ꯫ ꯑꯕꯤꯗ ꯑꯃꯨꯛ ꯑꯣꯟꯁꯤꯜꯂꯗꯨꯅ, "ꯑꯕꯤ, ꯐꯖꯅ ꯆꯟꯒ ꯇꯧꯔꯒ ꯊꯕꯛꯁꯤꯡꯁꯦ ꯄꯥꯡꯊꯣꯛꯎꯔꯣ꯫ ꯑꯩ ꯅꯪꯉꯣꯟꯗ ꯊꯥꯖꯕ ꯊꯝꯃꯤ꯫" ꯑꯕꯤ ꯃꯀꯣꯛꯇꯨ ꯅꯣꯝꯂꯛꯂꯦ꯫ ꯂꯥꯡꯂꯦꯟ ꯁꯈꯤꯕꯨ ꯀꯧ ꯀꯧꯗꯨꯅ ꯏꯃꯨꯡꯗ ꯆꯪꯂꯛꯂꯦ꯫ "ꯏꯃꯥꯁꯤ! ꯏꯃꯥꯁꯤ!" ꯁꯈꯤꯁꯨ ꯇꯥꯔꯗꯨꯅ ꯊꯣꯔꯛꯂꯦ꯫ "ꯍꯩꯃꯥ, ꯂꯥꯡꯂꯦꯟ, ꯅꯪ ꯂꯥꯛꯏꯔꯅꯦꯍꯦ?" "ꯍꯣꯏ ꯏꯃꯥꯁꯤ, ꯄꯥꯎ ꯑꯃ ꯇꯝꯒꯦꯅ ꯂꯥꯛꯄꯅꯤ꯫" "ꯀꯔꯤ ꯋꯥꯅꯣꯅꯦꯍꯦ?" "ꯍꯦꯟꯖꯥ ꯊꯣꯏꯕꯤꯗꯣ ꯀꯤꯗꯅꯤ ꯑꯅꯤꯃꯛ ꯐꯦꯜ ꯑꯣꯏ ꯃꯥꯜꯂꯦ꯫" ꯁꯈꯤ ꯂꯥꯡꯂꯦꯟꯒꯤ ꯋꯥꯗꯨꯗ ꯉꯛꯂꯗꯨꯅ, "ꯀꯔꯤꯅꯣꯅꯦ ꯍꯥꯏꯁꯤꯕꯣ, ꯂꯥꯡꯂꯦꯟ? ꯋꯥꯁꯤꯕꯨ ꯑꯆꯨꯝꯕꯔꯣ?" "ꯑꯁ, ꯏꯃꯥꯁꯦ, ꯑꯩꯅ ꯑꯃꯨꯛ ꯐꯥꯒꯤꯗ ꯇꯥꯊꯣꯛꯈꯤꯗ꯭ꯔꯣ ꯁꯤꯒꯤ ꯋꯥꯁꯤꯗ?" "ꯑꯗꯨꯁꯨ ꯆꯨꯝꯃꯤꯅꯦꯍꯦ꯫" ꯁꯈꯤ ꯋꯥꯈꯜ ꯉꯥꯏꯍꯥꯛ ꯈꯜꯂꯗꯨꯅ, "ꯑꯗꯨꯗꯤ ꯋꯥꯁꯤ ꯂꯥꯏꯔꯤ ꯀꯩꯅꯣ꯫ ꯀꯤꯗꯅꯤ ꯑꯅꯤꯃꯛ ꯐꯦꯜ ꯑꯣꯏꯕ ꯃꯥꯅ ꯀꯔꯤ ꯇꯧꯕ ꯉꯝꯈꯤꯗꯧꯔꯤꯒꯦ?" "ꯏꯃꯥꯁꯤꯅꯗꯤ ꯂꯥꯏꯅ ꯍꯥꯏꯔꯤꯕ꯫ ꯁꯣꯝꯗ ꯌꯥꯝꯕꯨꯡꯅ ꯗꯣꯅꯔꯒ ꯀꯩꯒ ꯂꯣꯏꯅ ꯐꯪꯈ꯭ꯔꯦ꯫ ꯗꯣꯅꯔꯗꯨꯗ ꯂꯨꯄꯥ ꯂꯥꯈ ꯀꯌꯥꯅꯣ ꯄꯤꯒꯅꯤ ꯍꯥꯏꯅ ꯀꯟꯇ꯭ꯔꯦꯛꯇ ꯁꯥꯏꯟ ꯇꯧꯅꯈ꯭ꯔꯦ꯫" ꯁꯈꯤꯗꯨ ꯉꯛꯂꯗꯨꯅ, "ꯍꯔꯤ ꯍꯔꯤ, ꯑꯩꯒꯤ ꯏꯆꯥꯅꯨꯄꯥꯁꯤ ꯌꯥꯝ ꯄꯪꯉꯤꯅꯦ ꯍꯩ꯫ ꯀꯃꯥꯏꯅ ꯇꯧꯅꯤ ꯇꯧꯔꯤꯁꯤꯗꯤ?" "ꯏꯃꯥꯁꯤ, ꯑꯩ ꯂꯣꯏꯅꯕ ꯐꯅꯕ ꯁꯤꯜꯂꯛꯑꯒꯦ꯫ ꯍꯦꯟꯖꯥꯒꯤꯁꯦ ꯑꯗꯨꯝ ꯃꯇꯦꯡ ꯑꯣꯏꯅ ꯄꯥꯡꯖꯔꯁꯅꯨ, ꯑꯗꯨꯒ ꯃꯈꯥ ꯇꯥꯕ ꯊꯕꯛꯇꯣ ꯅꯆꯥꯅ ꯑꯣꯏꯅ ꯇꯧꯔꯛꯑꯒꯦ꯫" "ꯍꯣ ꯍꯣ, ꯂꯥꯡꯂꯦꯟ, ꯅꯪꯅ ꯐꯅꯕ ꯂꯣꯏꯅ ꯁꯤꯜꯂꯣꯀꯣ꯫ ꯏꯃꯥꯁꯤꯒꯤꯗꯤ ꯀꯔꯤꯁꯨ ꯍꯥꯏꯅꯤꯡꯉꯥꯏ ꯂꯩꯇꯦ꯫ ꯅꯪꯅ ꯐꯅꯕ ꯁꯤꯜꯂꯣ ꯁꯤꯗ ꯂꯩꯔꯦ꯫" ꯂꯥꯡꯂꯦꯟꯗꯣ ꯁꯈꯤꯅ ꯎꯍꯟꯗꯕꯤ ꯃꯆꯤꯟꯗꯨ ꯐꯩꯔꯞ ꯆꯤꯡꯂꯦ꯫ ꯑꯁꯣꯝꯗꯅ ꯀꯝꯗꯧꯔꯦ? ꯍꯦꯟꯖꯥꯕꯨ ꯍꯣꯁꯄꯤꯇꯥꯜꯗ ꯑꯦꯗꯃꯤꯠ ꯇꯧꯔꯦ꯫ ꯍꯣꯁꯄꯤꯇꯥꯜ ꯑꯗꯨ ꯍꯤꯌꯥꯡꯉꯝꯕ ꯃꯁꯥꯃꯛꯀꯤ ꯑꯣꯏꯕꯅ ꯂꯩꯔꯤꯕ ꯗꯣꯛꯇꯔꯁꯤꯡꯗꯣ ꯁꯣꯏꯗꯅꯕ ꯍꯥꯏꯗꯨꯅ ꯍꯣꯠꯅꯔꯤ꯫ ꯍꯌꯦꯡ ꯑꯣꯄꯔꯦꯁꯟꯅꯤ ꯍꯥꯏꯕꯒꯤ ꯅꯨꯃꯤꯗꯥꯡꯗꯅꯤ꯫ ꯍꯦꯟꯖꯥ ꯅꯤꯡꯉꯥꯏ ꯍꯧꯔꯛꯂꯦ꯫ "ꯌꯥꯝꯕꯨꯡꯅ ꯁꯨꯝ ꯁꯨꯝ ꯑꯩꯅ ꯍꯥꯏꯕ ꯌꯥꯗ꯭ꯔꯤꯁꯦ ꯀꯩꯒꯤꯅꯣꯕ?" "ꯁꯅꯥ, ꯀꯔꯤꯅꯣꯃꯤ ꯅꯪꯅ ꯇꯧꯔꯤ ꯅꯤꯡꯉꯥꯏꯁꯤꯕꯣ?" "ꯈꯪꯉꯤ, ꯅꯨꯡꯁꯤꯕꯤꯔꯝꯃꯣꯏ ꯍꯥꯏꯕ ꯑꯩ ꯂꯣꯏꯅ ꯈꯪꯉꯤ ꯌꯥꯝꯕꯨꯡꯅ꯫" ꯍꯤꯌꯥꯡꯉꯝꯕ ꯍꯟꯗꯛꯇꯤ ꯐꯩꯔꯞ ꯂꯦꯡꯉꯛꯏ꯫ ꯍꯦꯟꯖꯥꯁꯨ ꯎꯔꯤꯕꯅꯤ, ꯑꯗꯨꯕꯨ ꯑꯁꯤ ꯅꯠꯇꯦ꯫ ꯑꯩꯅ ꯍꯥꯏꯕ ꯌꯥꯒꯦ ꯍꯥꯏꯕ꯭ꯔꯥ, ꯌꯥꯔꯣꯏ ꯍꯥꯏꯕ꯭ꯔꯥ? ꯑꯋꯣꯏꯕ ꯑꯃ ꯈꯨꯝꯃꯣ꯫ ꯑꯋꯣꯏꯕ ꯑꯃ ꯈꯨꯝꯃꯣ ꯍꯥꯏꯁꯤꯅꯤꯀꯣ, ꯌꯥꯝꯕꯥꯎ꯫ ꯈꯨꯝꯃꯣ ꯍꯥꯏꯁꯤꯅꯦ ꯑꯩꯗꯤ꯫ ꯇꯥꯅꯤꯡꯗꯦꯀꯣ ꯅꯨꯄꯤ, ꯆꯩ ꯌꯥꯝ ꯅꯤꯒꯅꯨ꯫ ꯃꯤꯅ ꯇꯥꯔꯗꯤ ꯑꯩꯁꯤ ꯅꯪꯅ ꯉꯝꯕ ꯃꯥꯟꯈꯤꯅꯤꯅꯦ꯫ ꯍꯦꯟꯖꯥꯗꯨ ꯈꯪꯂꯥꯎꯒ ꯂꯥꯎꯔꯛꯂꯦ꯫ ꯌꯥꯝꯕꯥꯎ! ꯍꯥꯎꯋꯣ, ꯄꯣꯊꯥꯔꯣ꯫ ꯑꯩ ꯑꯁꯤꯗ ꯑꯝꯇ ꯆꯠꯂꯨꯒꯦ꯫ ꯍꯦꯟꯖꯥꯅ ꯋꯥ ꯃꯈꯥ ꯇꯥꯔꯛꯇ꯭ꯔꯤꯉꯩ ꯍꯤꯌꯥꯡꯉꯥꯝꯕ ꯄ꯭ꯔꯞ ꯄ꯭ꯔꯞ ꯊꯣꯔꯛꯂꯦ ꯅꯥꯀꯟꯗꯩ꯫ ꯑꯗꯥ ꯃꯣꯔꯥ! ꯍꯤꯌꯥꯡꯉꯥꯝꯕꯗꯣ ꯑꯣꯟꯊꯣꯛꯇꯨꯅ ꯌꯦꯡꯂꯛꯂꯦ꯫ ꯂꯨꯀꯥꯁ ꯃꯈꯨꯠ ꯑꯅꯤꯗꯨ ꯃꯥꯡꯗ ꯄꯨꯟꯁꯤꯟꯗꯨꯅ, "ꯑꯗꯨꯝ ꯀꯨꯏꯍꯧꯗꯦꯅꯦ, ꯍꯥ?" ꯍꯤꯌꯥꯡꯉꯥꯝꯕ ꯂꯨꯀꯥꯁꯀꯤ ꯂꯨꯈꯝꯗ ꯈꯨꯄꯥꯛꯅ ꯑꯃꯨꯛꯇꯪ ꯊꯥꯔꯛꯏ꯫ ꯑꯗꯨꯒ, "ꯁꯤꯒꯨꯝꯕꯁꯦ ꯅꯪꯅ ꯎꯗꯅ ꯀꯅꯥꯅ ꯎꯅꯤꯒꯦ?" "ꯏꯁ꯭ꯌꯥ, ꯑꯗꯥ ꯃꯣꯔꯥ!" "ꯍꯥꯎꯅꯦ, ꯑꯩꯈꯣꯏꯗ ꯑꯣꯏꯕꯇꯪꯅꯤ꯫ ꯑꯗꯨꯒ ꯅꯪꯗꯤ ꯍꯌꯦꯡ ꯑꯗꯥ ꯃꯣꯔꯥꯗ ꯐꯝꯕ ꯑꯃꯁꯨ ꯌꯥꯎꯗꯣꯏꯅꯤ꯫" "ꯆꯠꯂꯨꯗ, ꯅꯪꯗꯧꯅ ꯇꯧꯔꯣꯏꯀꯣ꯫ ꯑꯩꯈꯣꯏ ꯅꯨꯄꯤꯗꯤ ꯑꯩꯅ ꯉꯝꯗꯣꯏꯅꯤ꯫" "ꯌꯥꯔꯦꯀꯣ, ꯌꯥꯔꯦ꯫ ꯑꯗꯨꯃꯥꯏꯅ ꯍꯥꯏꯔꯝꯕ ꯉꯥꯛꯇꯅꯤ꯫" "ꯈꯪꯕꯤꯔꯤꯕ?" "ꯍꯣꯏ, ꯑꯩꯗꯤ ꯈꯔ ꯈꯪꯉꯤ꯫ ꯃꯣꯔꯥꯁꯤꯗꯤ꯫" "ꯌꯥꯔꯦ ꯂꯥꯛꯑꯣ, ꯑꯁ꯭ꯋꯥꯏꯐꯥꯎꯗ ꯊꯣꯛꯎꯁꯤ꯫" ꯑꯅꯤꯗꯨ ꯋꯥꯔꯤ ꯁꯥꯟꯅ ꯁꯥꯟꯅꯗꯅ ꯊꯣꯔꯛꯂꯦ꯫ ꯂꯨꯀꯥꯁꯅ, "ꯅꯪ ꯑꯩꯒꯤ ꯅꯨꯄꯤ ꯁꯦꯝꯕ ꯉꯝꯃꯔꯣꯏꯁꯤꯔꯣ?" "ꯍꯩꯃꯥ, ꯅꯪ ꯅꯨꯄꯤ ꯐꯪꯗ꯭ꯔꯤꯕꯣ? ꯑꯩꯗꯤ ꯅꯍꯥꯟꯈꯩ ꯈꯪꯗꯦꯅ꯫" "ꯑꯥꯔꯀꯦ, ꯐꯥꯒꯤ ꯌꯥꯝ ꯇꯥꯊꯣꯛꯀꯅꯨꯀꯣ꯫ ꯅꯪꯅ ꯏꯃꯥꯗ ꯑꯩꯒ ꯈꯪꯅꯕ ꯅꯨꯄꯤ ꯂꯩꯅ ꯁꯟꯗꯣꯛꯑꯝꯕꯅꯤ꯫ ꯑꯩ ꯂꯩꯐꯝ ꯆꯥꯐꯝ ꯈꯪꯗ꯭ꯔꯕꯅꯤꯀꯣ, ꯅꯨꯄꯤ ꯄꯨꯁꯜꯂꯛꯑꯣꯅ꯫" "ꯀꯩꯗꯧꯒꯦꯗꯨꯕꯣ? ꯀꯣꯛ ꯄꯨꯁꯜꯂꯨ ꯌꯥꯗ꯭ꯔꯣ?" "ꯍꯣ ꯌꯥꯏꯌꯦ, ꯄꯨꯁꯤꯟꯕꯗꯣ ꯌꯥꯏ꯫ ꯈ꯭ꯋꯥꯏ ꯃꯔꯨꯅꯦ, ꯅꯨꯄꯤꯗꯣ ꯀꯥꯏꯗ ꯂꯩꯈ꯭ꯔꯒꯦ?" "ꯏ, ꯇꯃꯦꯡꯂꯣꯡꯗ ꯂꯩꯗꯥꯏꯅꯦ?" "ꯌꯥꯔꯦ, ꯅꯪꯗꯤ ꯐꯦꯛ ꯐ꯭ꯔꯦꯟꯅꯤ꯫ ꯌꯥꯔꯦ ꯍꯥꯏꯁꯤꯅꯤꯀꯣ꯫" "ꯍꯣꯏ ꯃꯥꯅꯦ, ꯑꯩꯗꯤ꯫ ꯅꯪꯁꯨ ꯑꯩꯒꯤ ꯐꯦꯛ ꯐ꯭ꯔꯦꯟꯅꯤ꯫" ꯋꯥꯗꯣ ꯍꯥꯏꯅ ꯍꯥꯏꯅ ꯑꯅꯤꯗꯨ ꯌꯦꯡꯅꯔꯒ ꯈꯣꯟꯖꯦꯜ ꯊꯣꯛꯅ ꯅꯣꯛꯂꯦ꯫ ꯀꯨꯏꯔꯕꯅꯤ ꯍꯤꯌꯥꯡꯉꯝꯕꯅ ꯊꯋꯥꯏ ꯇꯥꯅ ꯅꯣꯛꯂꯛꯇꯕ꯫ ꯃꯗꯨ ꯈꯪꯕꯅ ꯂꯨꯀꯥꯁꯁꯨ ꯍꯤꯌꯥꯡꯉꯝꯕꯕꯨ ꯄꯨꯊꯣꯔꯛꯄꯅꯤ ꯃꯄꯥꯟꯗ꯫ "ꯍꯌꯦꯡ ꯄꯨꯡ ꯀꯌꯥꯗꯅꯣ?" "ꯑꯌꯨꯛꯀꯤ ꯄꯨꯡ 10ꯗꯅꯤ꯫" "ꯑꯁꯣꯏ ꯑꯉꯥꯝ ꯌꯥꯎꯗꯅ ꯃꯥꯏ ꯄꯥꯛꯄ ꯑꯣꯏꯁꯅꯨ꯫" "ꯑꯗꯨꯃꯛꯅꯤ ꯑꯩꯅ ꯈꯟꯕꯁꯨ꯫ ꯑꯋꯥꯕ ꯌꯥꯎꯗꯅ ꯄꯨꯟꯁꯤꯁꯦ ꯅꯨꯡꯉꯥꯏꯕ ꯍꯧꯅꯗꯦꯗ꯫ ꯑꯩꯅ ꯋꯥꯔꯕꯁꯨ ꯃꯥꯕꯨꯗꯤ ꯋꯥꯍꯜꯂꯨꯏ꯫" ꯂꯨꯀꯥꯁ ꯏꯌꯥꯡꯉꯝꯕꯒꯤ ꯂꯦꯝꯖꯨꯝꯗ ꯄꯣꯞ ꯄꯣꯞ ꯊꯥꯔꯛꯂꯦ꯫ ꯑꯁꯨꯝꯅ ꯃꯊꯪꯒꯤ ꯅꯨꯃꯤꯠꯅꯤ꯫ ꯕꯦꯅꯤꯒ ꯂꯦꯝꯕꯤꯒ ꯉꯟꯇꯥ ꯂꯥꯛꯇꯨꯅ ꯍꯦꯟꯖꯥꯒꯤ ꯃꯅꯥꯛꯇ ꯐꯝꯗꯨꯅ ꯋꯥꯔꯤ ꯋꯥꯇꯥꯏ ꯇꯧꯔꯤ꯫ ꯄꯨꯡ 10 ꯇꯥꯔꯝꯗꯥꯏꯗ ꯏꯌꯥꯡꯉꯝꯕ ꯀꯥꯗ ꯆꯪꯂꯛꯂꯦ꯫ ꯕꯦꯅꯤꯅ, "ꯄꯨꯡ ꯀꯌꯥ ꯇꯥꯔꯒꯦ? ꯋꯥꯠꯂꯤꯕ꯭ꯔꯣ ꯅꯥꯏꯁꯅꯥ?" "ꯇꯥꯗꯧꯔꯦ꯫ ꯃꯤꯅꯤꯠ 10ꯃꯨꯛ ꯂꯩꯕꯒꯗꯤ ꯌꯥꯔꯅꯤ꯫" "ꯃꯇꯝꯁꯦ ꯁꯠ ꯁꯠ ꯍꯧꯈꯤꯒꯦ ꯍꯥꯏꯗꯦꯅꯦ꯫ ꯑꯩꯒꯤ ꯃꯪꯗ ꯁꯨꯃꯥꯏꯅ ꯅꯥꯔꯒ ꯂꯩꯕꯁꯦ ꯅꯨꯡꯉꯥꯏꯇꯦꯅꯦ꯫" ꯍꯦꯟꯖꯥꯗꯨ ꯅꯣꯛꯐꯦꯠ ꯇꯧꯅ, "ꯐꯗꯧꯔꯁꯤꯗꯤ ꯃꯥꯇꯣꯟ꯫" "ꯑꯗꯨꯅꯤꯅꯦ ꯑꯩ ꯉꯥꯏꯔꯤꯁꯦ꯫ ꯁꯠ ꯁꯠ ꯅꯥꯕ ꯐꯔꯗꯤ ꯃꯊꯪ ꯂꯥꯛꯄꯗ ꯏꯃꯧꯅꯅꯦ ꯃꯥꯇꯣꯟ ꯍꯥꯏꯅꯒ ꯀꯧꯔꯒ ꯆꯦꯟꯊꯣꯔꯛꯄꯗꯣ ꯌꯦꯡꯅꯤꯡꯉꯤꯅꯦ꯫" ꯍꯦꯟꯖꯥꯗꯨ ꯅꯣꯛꯃꯤ ꯅꯣꯛꯃꯤꯒ ꯇꯧꯔꯛꯂꯦ꯫ ꯇꯥꯟꯖꯥꯗꯨꯗ ꯅꯔꯁ ꯈꯔ ꯂꯥꯛꯇꯨꯅ ꯑꯣꯄꯔꯦꯁꯟ ꯔꯨꯝꯗ ꯆꯠꯅꯕ ꯍꯥꯏꯔꯛꯂꯦ꯫ ꯕꯦꯅꯤꯒ ꯂꯦꯝꯕꯤꯒꯁꯨ ꯃꯄꯥꯟꯗ ꯊꯣꯛꯈ꯭ꯔꯦ꯫ ꯍꯦꯟꯖꯥꯅ ꯇꯞꯅ, "ꯏꯌꯥꯝꯕ꯫" ꯏꯌꯥꯡꯉꯝꯕ ꯇꯞꯅ ꯆꯪꯁꯤꯜꯂꯛꯂꯒ ꯑꯃꯨꯛꯇꯪ ꯍꯦꯟꯖꯥꯒꯤ ꯂꯥꯏꯕꯛꯇ ꯅꯨꯡꯁꯤꯅ ꯆꯨꯞꯂꯤ꯫ "ꯑꯁꯣꯏ ꯑꯉꯥꯝ ꯌꯥꯎꯗꯅ ꯃꯥꯏ ꯄꯥꯛꯂꯛꯎꯀꯣ꯫" ꯍꯦꯟꯖꯥ ꯏꯌꯥꯡꯉꯝꯕꯕꯨ ꯆꯦꯠꯅ ꯀꯣꯜꯂꯛꯂꯦ, ꯃꯄꯤꯔꯥꯁꯨ ꯆꯦꯜꯂꯤ꯫ ꯏꯌꯥꯡꯉꯝꯕ ꯍꯦꯟꯖꯥꯒꯤ ꯃꯀꯣꯛꯇ ꯅꯥꯟꯊꯕꯤꯔꯛꯏ꯫ "ꯀꯞꯀꯅꯨꯁꯦ, ꯀꯞꯄ ꯌꯥꯗꯦꯀꯣ꯫" ꯍꯦꯟꯖꯥꯁꯨ ꯏꯌꯥꯡꯉꯝꯕꯒꯤ ꯃꯊꯥꯗꯒꯤ ꯊꯣꯔꯛꯇꯨꯅ ꯃꯄꯤꯗꯨ ꯇꯩꯊꯣꯛꯂꯦ꯫ ꯏꯌꯥꯡꯉꯝꯕ ꯐꯥꯒꯤ ꯑꯣꯏ ꯀꯩꯕꯣꯏ, "ꯑꯁꯤꯒꯤꯕꯨ ꯀꯞꯄꯨꯔꯤ ꯃꯥꯜꯂꯦꯅꯦ꯫" "ꯏꯌꯥꯝꯕ, ꯅꯪ ꯑꯗꯨꯝ ꯂꯩꯌꯨꯀꯣ꯫ ꯑꯩꯅ ꯍꯣꯔꯦꯟ ꯊꯣꯔꯛꯄꯗ ꯌꯥꯝꯕꯨꯡ ꯅꯪ ꯂꯩꯔꯝꯃꯨꯀꯣ꯫" ꯏꯌꯥꯡꯉꯝꯕ ꯃꯀꯣꯛꯇꯨ ꯅꯣꯝꯂꯛꯂꯦ꯫ ꯅꯔꯁ ꯑꯃꯅ, "ꯄꯨꯡ ꯇꯥꯔꯦ, ꯆꯠꯅꯕ ꯇꯧꯔꯁꯦ꯫" ꯏꯌꯥꯡꯉꯝꯕ ꯍꯦꯟꯖꯥꯒꯤ ꯃꯀꯣꯛꯇ ꯑꯃꯨꯛꯇꯪ ꯅꯥꯟꯊꯕꯤꯔꯛꯂꯦ꯫ ꯍꯦꯟꯖꯥ ꯑꯣꯄꯔꯦꯁꯟ ꯔꯨꯝꯗ ꯍꯦꯛ ꯆꯪꯈꯤꯕꯒ ꯏꯌꯥꯡꯉꯝꯕ ꯃꯊꯃꯣꯏꯗ ꯇꯞꯅ ꯏꯁꯣꯔꯕꯨ ꯈꯨꯔꯨꯝꯖꯔꯛꯂꯦ꯫ "ꯇꯥꯏꯕꯪꯁꯤꯕꯨ ꯁꯦꯝꯕꯤꯔꯤꯕ ꯃꯄꯨ, ꯅꯁꯨꯒꯤ ꯊꯋꯥꯏ ꯑꯣꯏꯔꯤꯕꯤ ꯃꯥꯕꯨ ꯑꯁꯣꯏ ꯑꯉꯥꯝ ꯌꯥꯎꯗꯅ ꯃꯥꯏ ꯄꯥꯛꯄ ꯑꯣꯏꯍꯟꯕꯤꯌꯨꯀꯣ꯫" ꯇꯥꯟꯖꯥꯗꯨꯗ ꯍꯦꯟꯖꯥꯒꯤ ꯗꯣꯅꯔ ꯑꯣꯏꯔꯤꯕꯗꯨꯒꯤ ꯃꯃꯥꯗꯨ ꯆꯪꯂꯛꯂꯦ꯫ ꯏꯌꯥꯡꯉꯝꯕ ꯂꯦꯞꯇꯨꯅ ꯂꯩꯕꯗꯨ ꯎꯕꯗ, "ꯏꯕꯨꯡꯉꯣ꯫" ꯏꯌꯥꯡꯉꯝꯕ ꯁꯣꯟꯊꯣꯔꯛꯇꯨꯅ ꯂꯥꯛꯂꯤꯕꯗꯨꯒꯤ ꯃꯅꯥꯛꯇ ꯆꯪꯁꯤꯜꯂꯒ ꯃꯈꯣꯡ ꯁꯣꯡꯅ ꯈꯨꯔꯨꯝꯂꯛꯂꯤ꯫ "ꯌꯥꯔꯦ, ꯌꯥꯔꯦ꯫" ꯃꯦꯝꯆꯥꯅꯤ ꯆꯪꯂꯛꯂꯤꯕ ꯅꯨꯄꯤꯗꯨ꯫ ꯃꯃꯥꯡꯊꯛꯇ ꯍꯦꯟꯖꯥꯊꯣꯏꯕꯤꯅ ꯑꯉꯥꯡ ꯑꯣꯏꯔꯤꯀꯥꯟꯒꯤ ꯃꯇꯝꯗ ꯃꯇꯝ ꯈꯔ ꯃꯥꯒ ꯂꯩꯃꯤꯟꯅꯔꯝꯕ ꯑꯍꯜꯗꯨꯅꯤ꯫ ꯃꯦꯝꯆꯥꯅ ꯋꯥ ꯃꯈꯥ ꯇꯥꯔꯛꯂꯤ꯫ "ꯑꯣꯄꯔꯦꯁꯟꯕꯨ ꯍꯧꯈ꯭ꯔꯕꯅꯦ?" "ꯍꯧꯈ꯭ꯔꯦ ꯏꯟꯗꯣꯝꯆꯥ꯫ ꯏꯟꯗꯣꯝꯆꯥ ꯍꯣꯏꯒꯤ ꯂꯃꯟꯁꯦ ꯀꯔꯤꯅ ꯁꯤꯡꯒꯅꯤ ꯍꯥꯏꯕ ꯅꯆꯥ ꯈꯪꯖꯗ꯭ꯔꯦ꯫ ꯄꯩꯁꯥ ꯐꯅ ꯄꯥꯏꯗꯨꯅ, ꯂꯟ ꯊꯨꯝ ꯀꯌꯥ ꯑꯃ ꯂꯩꯗꯨꯅꯁꯨ ꯏꯟꯗꯣꯝꯆꯥꯍꯣꯏꯒꯤ ꯃꯃꯜ ꯌꯥꯝꯂꯕ ꯃꯇꯦꯡ ꯑꯁꯤ ꯅꯆꯥꯅ ꯁꯤꯗ꯭ꯔꯤ ꯐꯥꯎꯕꯗꯤ ꯁꯤꯡꯕ ꯉꯝꯃꯔꯣꯏ, ꯏꯟꯗꯣꯝꯆꯥ꯫" "ꯀꯔꯤꯒꯤ ꯑꯗꯨꯝ ꯍꯥꯏꯔꯤꯅꯣꯅꯦ? ꯑꯩꯗꯤ ꯑꯩꯒꯤ ꯏꯆꯥꯁꯦ ꯅꯪꯅ ꯅꯨꯡꯁꯤꯅ ꯇꯦꯛꯇ ꯀꯥꯏꯗꯅ ꯂꯣꯏꯅꯕꯤꯔꯝꯕꯁꯦ ꯎꯕꯗꯗꯤ ꯑꯩꯗꯤ ꯍꯔꯥꯎꯔꯤꯕꯅꯤ꯫ ꯀꯨꯏꯔꯦ ꯏꯆꯥꯅꯨꯄꯤꯒꯤ ꯃꯁꯛ ꯎꯔꯛꯈꯤꯗꯕ꯫ ꯉꯁꯤ ꯎꯔꯕ ꯃꯤꯀꯨꯞꯁꯤꯗꯗꯤ ꯏꯆꯥꯒꯤ ꯐꯤꯕꯝꯗꯤ꯫" ꯋꯥꯗꯨ ꯍꯥꯏꯅ ꯍꯥꯏꯅ ꯇꯥꯔꯛꯂꯤꯕ ꯃꯄꯤꯗꯨ ꯐꯤꯖꯤꯗꯨꯅ ꯇꯩꯊꯣꯛꯂꯤ꯫ ꯕꯦꯅꯤꯅ, "ꯏꯆꯦ, ꯑꯗꯨꯃꯥꯏꯅ ꯈꯜꯂꯗꯤ ꯌꯥꯔꯔꯣꯏ꯫ ꯏꯆꯥ ꯑꯅꯤꯃꯛ ꯇꯦꯛꯇ ꯀꯥꯏꯗꯅꯕ ꯏꯁꯣꯔꯕꯨ ꯈꯨꯔꯨꯝꯁꯤ꯫" ꯑꯁꯨꯝꯅ ꯂꯩꯔꯤꯕꯁꯤꯡꯗꯨ ꯑꯣꯄꯔꯦꯁꯟꯗꯨꯕꯨ ꯂꯣꯏꯕ ꯉꯥꯏꯔꯤ꯫ ꯄꯨꯡ 1ꯃꯨꯛ ꯍꯦꯟꯕꯒ ꯑꯣꯄꯔꯦꯁꯟ ꯔꯨꯝꯗꯨ ꯊꯣꯡ ꯍꯥꯡꯗꯣꯔꯛꯂꯤ꯫ ꯌꯥꯉꯝꯕꯗꯨ ꯆꯪꯁꯤꯟꯗꯨꯅ, "ꯗꯣꯛꯇꯔ, ꯀꯃꯥꯏꯅ ꯇꯧꯔꯦ?" ꯗꯣꯛꯇꯔꯗꯨ ꯅꯣꯛꯐꯦꯠ ꯇꯧꯅ, "ꯀꯩꯁꯨ ꯊꯣꯏꯗꯣꯛꯄ ꯇꯧꯔꯣꯏ, ꯀꯩꯁꯨ ꯅꯨꯡꯁꯥ ꯊꯤꯕꯤꯔꯨꯔꯅꯨ꯫ ꯋꯥꯔꯗꯇ ꯄꯨꯊꯣꯛꯅꯕ ꯑꯩꯅ ꯅꯔꯁꯁꯤꯡꯗꯁꯨ ꯍꯥꯏꯔꯝꯕꯅꯤ꯫ ꯄꯨꯡ 1ꯃꯨꯛ ꯂꯩꯕꯒ ꯒ꯭ꯌꯥꯟ ꯂꯥꯛꯑꯅꯤ꯫" ꯌꯥꯉꯝꯕꯗꯨ ꯍꯔꯥꯎꯅ, "ꯍꯣꯏ ꯗꯣꯛꯇꯔ, ꯌꯥꯝ ꯅꯨꯡꯉꯥꯏꯖꯔꯦ꯫" ꯂꯩꯅꯔꯤꯕ ꯃꯌꯥꯝꯗꯨꯁꯨ ꯂꯣꯏꯅ ꯍꯔꯥꯎꯅꯔꯦ꯫ ꯃꯦꯝꯆꯥ ꯃꯆꯥꯅꯨꯄꯥꯅ ꯂꯩꯔꯤꯕ ꯔꯨꯝꯗꯨꯗ ꯆꯪꯂꯛꯂꯤ꯫ VIP ꯔꯨꯝꯅꯤ, ꯑꯗꯨꯒ ꯍꯦꯛ ꯃꯥꯌꯣꯛꯅꯅ ꯂꯩꯕ ꯔꯨꯝꯗꯨꯗꯅ ꯍꯦꯟꯖꯥꯅ ꯂꯩꯕꯅꯤ꯫ ꯌꯥꯉꯝꯕ ꯃꯦꯝꯆꯥꯒꯤꯗ ꯍꯥꯟꯅ ꯆꯪꯂꯛꯂꯤ꯫ ꯃꯦꯝꯆꯥ ꯃꯆꯥꯅꯨꯄꯥꯒꯤ ꯅꯥꯀꯟꯗ ꯐꯝꯗꯨꯅ ꯂꯩꯔꯝꯃꯤ꯫ ꯌꯥꯉꯝꯕ ꯆꯪꯂꯛꯂꯒ ꯀꯧꯔꯛꯂꯤ, "ꯏꯟꯗꯣꯝꯆꯥ꯫" ꯃꯦꯝꯆꯥ ꯑꯣꯟꯊꯣꯛꯇꯨꯅ ꯌꯦꯡꯂꯛꯂꯤ꯫ ꯌꯥꯉꯝꯕ ꯃꯦꯝꯆꯥꯒꯤ ꯅꯥꯀꯟꯗ ꯐꯝꯊꯔꯗꯨꯅ, "ꯑꯋꯥꯠ ꯑꯄꯥ ꯂꯩꯔꯁꯨ ꯏꯟꯗꯣꯝꯆꯥ ꯅꯆꯥꯗ ꯑꯗꯨꯝ ꯍꯥꯏꯔꯛꯎꯀꯣ꯫" "ꯋꯥꯠꯂꯔꯣꯏꯗ꯫ ꯏꯆꯥꯅ ꯀꯣꯏꯆꯦꯟ ꯆꯦꯟꯗꯨꯅ ꯍꯣꯠꯅꯔꯤꯁꯤꯗꯤ꯫" ꯌꯥꯉꯝꯕ ꯋꯥ ꯉꯥꯡꯐꯝ ꯈꯪꯗ ꯇꯨꯃꯤꯟ ꯐꯝꯗꯨꯅ ꯂꯩ꯫ ꯃꯦꯝꯆꯥꯁꯨ ꯃꯇꯧꯗꯨ ꯈꯪꯕꯅ ꯍꯥꯏꯔꯛꯂꯤ, "ꯏꯕꯦꯝꯃꯒꯤ ꯃꯅꯥꯛꯇ ꯂꯩꯕꯤꯔꯨꯔꯣ ꯆꯠꯂꯣ꯫ ꯏꯕꯨꯡꯉꯣ, ꯍꯣꯔꯦꯟ ꯒ꯭ꯌꯥꯟ ꯂꯥꯛꯂꯒ ꯅꯪ ꯂꯩꯔꯝꯗ꯭ꯔꯗꯤ ꯅꯨꯡꯉꯥꯏꯔꯔꯣꯏꯅꯦ꯫" "ꯌꯥꯅꯤꯗ ꯏꯟꯗꯣꯝꯆꯥ, ꯉꯥꯏꯍꯥꯛ ꯑꯗꯨꯝ ꯂꯩꯒꯦ꯫" ꯃꯦꯝꯆꯥꯁꯨ ꯋꯥ ꯉꯥꯡꯗꯦ, ꯇꯨꯃꯤꯟꯅ ꯉꯥꯏꯍꯥꯛ ꯂꯩ꯫ ꯑꯗꯨꯒ ꯇꯞꯅ ꯋꯥꯔꯤ ꯍꯧꯗꯣꯔꯛꯂꯦ꯫ "ꯏꯕꯦꯝꯃꯒ ꯅꯪꯒ ꯂꯨꯍꯣꯡꯕꯒꯤ ꯄꯥꯎꯕꯨꯗꯤꯅꯦ ꯇꯥꯗꯤ ꯇꯥꯈꯤꯕꯅꯤ꯫ ꯂꯩꯕꯥꯛ ꯄꯨꯝꯕ ꯋꯥ ꯋꯥ ꯂꯥꯎꯈꯤꯕꯅꯤ꯫ ꯏꯟꯗꯣꯝꯆꯥꯁꯨ ꯆꯠꯁꯤꯔꯥ ꯍꯥꯏꯅ ꯍꯥꯏꯐꯦꯠꯇꯤ ꯈꯟꯕꯅꯤ꯫ ꯑꯗꯨꯕꯨ ꯏꯆꯥꯗꯨꯅ ꯅꯨꯡꯉꯥꯏꯔꯝꯗꯥꯏꯗ ꯆꯪꯁꯤꯜꯂꯨꯔꯕꯗꯤ ꯏꯆꯥꯅ ꯂꯥꯟꯅ ꯈꯟꯈꯤꯗ꯭ꯔꯥ ꯍꯥꯏꯗꯨꯅꯅꯦ ꯑꯗꯨꯝ ꯇꯣꯛꯏ꯫ ꯏꯆꯥꯅꯨꯄꯥꯁꯨ ꯅꯨꯃꯤꯠꯇꯨ ꯂꯥꯞꯇꯛꯅ ꯅꯈꯣꯏꯒꯤ ꯂꯨꯍꯣꯡꯕꯗꯨ ꯌꯦꯡꯖꯈꯤꯕꯅꯤ꯫ ꯑꯗꯨꯒꯤꯗꯤ ꯃꯉꯣꯟꯗ ꯀꯩꯁꯨꯝ ꯈꯜꯂꯣꯏꯗ꯫ ꯏꯟꯗꯣꯝꯆꯥ ꯍꯣꯏ ꯂꯥꯛꯂꯝꯂꯕꯗꯤ ꯍꯦꯟꯅ ꯅꯨꯡꯉꯥꯏꯔꯝꯒꯗꯧꯅꯤ꯫ ꯑꯗꯨꯕꯨ ꯏꯟꯗꯣꯝꯆꯥ ꯍꯧꯖꯤꯛꯇꯤ ꯍꯧꯈ꯭ꯔꯦ꯫ ꯅꯤꯡꯁꯤꯡꯂꯨꯔꯒ ꯑꯃꯨꯛ ꯀꯔꯤ ꯀꯥꯟꯅꯅꯤ?" ꯍꯤꯌꯥꯡꯉꯝꯕꯒꯤ ꯋꯥꯗꯨꯗ ꯃꯦꯝꯆꯥꯗꯨ ꯇꯨꯃꯤꯟ ꯂꯩꯔꯦ꯫ ꯂꯤꯝꯕꯤꯅ, "ꯏꯃꯥ, ꯑꯩ ꯌꯨꯝꯗ ꯑꯝꯇ ꯆꯠꯂꯨꯒꯦ꯫ ꯏꯅꯝꯁꯤꯒꯤ ꯐꯤꯔꯣꯜ ꯈꯔꯁꯨ ꯄꯨꯔꯛꯀꯦ꯫" "ꯍꯣ ꯍꯣ, ꯅꯊꯟ ꯆꯠꯄ ꯅꯨꯡꯉꯥꯏꯒꯗ꯭ꯔꯣ ꯅꯪꯕꯣ?" "ꯀꯩꯁꯨ ꯇꯧꯔꯣꯏꯗ ꯏꯃꯥ꯫" ꯂꯦꯝꯕꯤꯅ ꯊꯣꯛꯀꯦ ꯍꯦꯛ ꯇꯧꯕꯒ ꯍꯤꯌꯥꯡꯉꯝꯕ ꯆꯪꯉꯛꯄꯒ ꯃꯄꯥ ꯆꯥꯅꯩ꯫ "ꯀꯥꯏ ꯆꯠꯇꯣꯏꯅꯣ?" "ꯌꯨꯝꯗ ꯑꯝꯇ ꯆꯠꯂꯨꯒꯦ ꯇꯧꯅꯦ꯫" "ꯅꯊꯟ ꯆꯠꯄ ꯅꯨꯡꯉꯥꯏꯒꯗ꯭ꯔꯣ? ꯄꯥꯇꯣꯟ, ꯅꯪꯒ ꯄꯨꯂꯞ ꯆꯠꯂꯨꯔꯣꯗꯅ꯫" ꯕꯦꯅꯤꯗ ꯑꯣꯟꯁꯤꯟꯗꯨꯅ ꯍꯥꯏꯔꯛꯄꯅꯤ꯫ "ꯑꯩ ꯏꯇꯣꯝ ꯆꯠꯂꯁꯨ ꯀꯩꯁꯨ ꯀꯥꯏꯗꯦ ꯃꯤꯌꯥꯝꯕꯣ꯫" "ꯑꯩꯁꯨ ꯈꯜꯂꯝꯕꯅꯤꯅꯦ, ꯂꯨꯍꯣꯡꯗꯧꯁꯨ ꯀꯨꯏꯗ꯭ꯔꯦ, ꯃꯊꯟꯇ ꯊꯥꯗꯣꯛꯄꯁꯦ ꯅꯨꯡꯉꯥꯏꯇ꯭ꯔꯦ꯫ ꯃꯥꯇꯣꯟꯁꯨ ꯌꯥꯎꯔꯒꯦ꯫ ꯀꯨꯏꯔꯣꯏ, ꯐꯠ ꯑꯃꯨꯛ ꯂꯥꯛꯀꯦꯀꯣ꯫" "ꯍꯣꯏ ꯃꯥꯇꯣꯟ꯫" ꯆꯟꯗꯨ ꯂꯩꯔꯝꯃꯗꯤ ꯈꯤꯇꯁꯨꯅꯦ ꯀꯣꯝꯒꯗꯧꯅꯤ ꯇꯧꯏꯁꯦ꯫ ꯍꯤꯌꯥꯡꯉꯝꯕꯗꯣ ꯅꯣꯛꯐꯦꯠꯇꯃꯛ ꯇꯧꯔꯤ꯫ ꯕꯦꯅꯤꯒ ꯂꯦꯝꯕꯤꯒꯁꯨ ꯀꯥꯗꯨꯗꯒꯤ ꯊꯣꯛꯈ꯭ꯔꯦ꯫ ꯍꯤꯌꯥꯡꯉꯝꯕꯁꯨ ꯆꯪꯁꯟꯗꯨꯅ ꯍꯦꯟꯖꯥꯒꯤ ꯐꯃꯨꯡ ꯅꯥꯀꯟꯗ ꯊꯥꯔꯤꯕ ꯆꯤꯌꯔꯗꯨꯗ ꯐꯝꯊꯔꯛꯂꯦ꯫ ꯍꯦꯟꯖꯥꯅ ꯍꯤꯞꯂꯤꯕꯗꯨ ꯃꯨꯟꯅ ꯌꯦꯡꯗꯨꯅ ꯉꯥꯏꯍꯥꯛꯇꯤ ꯃꯥꯁꯨ ꯁꯪꯁꯥꯔ ꯑꯃꯗ ꯇꯥꯎꯗꯨꯅ ꯂꯩꯔꯤ꯫